ꯍꯦꯜꯂꯣ ꯃꯌꯥꯝ, ꯑꯩꯒꯤ ꯆꯦꯅꯦꯜ ꯑꯁꯤꯕꯨ ꯌꯦꯡꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯩꯅ ꯚꯤꯗꯤꯑꯣ ꯑꯅꯧꯕ ꯑꯃ ꯄꯨꯗꯨꯅ ꯂꯥꯛꯆꯔꯤ꯫ ꯚꯤꯗꯤꯑꯣ ꯑꯁꯤꯕꯨ ꯂꯥꯏꯛ ꯇꯧꯕꯤꯌꯨ, ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ ꯑꯗꯨꯗꯤ ꯀꯩꯅꯣ ꯍꯥꯏꯕ ꯃꯇꯝꯗ, ꯉꯁꯤꯒꯤ ꯚꯤꯗꯤꯑꯣꯁꯤꯗ ꯑꯩꯅ ꯃꯌꯥꯝꯗ ꯈꯪꯍꯟꯖꯒꯗꯧꯔꯤꯁꯤ, ꯑꯩ ꯉꯔꯥꯡ ꯅꯍꯥꯟꯁꯨ ꯚꯤꯗꯤꯑꯣ ꯑꯃ ꯁꯦꯝꯖꯈꯤ꯫ ꯁꯝꯅ ꯑꯩ ꯁꯤꯗ ꯁ꯭ꯀ꯭ꯔꯤꯟꯗ ꯎꯍꯟꯖꯔꯤꯕ ꯁꯤꯒꯤ ꯑꯦꯄ꯭ꯂꯤꯀꯦꯁꯟꯁꯤ ꯃꯌꯥꯝ, ꯀꯤꯅꯣꯠ ꯍꯥꯏꯔꯤꯁꯤ, ꯁꯤ ꯄ꯭ꯂꯦ ꯁ꯭ꯇꯣꯔꯗꯒꯤ ꯑꯗꯨꯝ ꯂꯥꯏꯅ ꯗꯥꯎꯟꯂꯣꯗ ꯇꯧꯕ ꯌꯥꯕꯅꯤ꯫ ꯑꯩ ꯏꯁꯥꯁꯨ ꯑꯗꯨꯝ ꯗꯥꯎꯟꯂꯣꯗ ꯇꯧꯔꯒ ꯌꯨꯁ ꯇꯧꯖꯔꯤ꯫ ꯃꯌꯥꯝꯅꯗꯤ ꯌꯥꯏ ꯌꯥꯗꯦ ꯑꯗꯣ ꯍꯥꯏꯅꯔꯤ, ꯈꯪꯗꯦ, ꯅꯣꯏ ꯐꯣꯟꯗꯨꯒꯤ ꯃꯇꯨꯡ ꯏꯟꯅꯁꯨ ꯑꯣꯏꯔꯝꯕ ꯌꯥꯏ꯫ ꯑꯗꯣ ꯑꯩꯒꯤ ꯑꯣꯏꯅꯗꯤ ꯑꯩ ꯏꯁꯥ ꯗꯥꯎꯟꯂꯣꯗ ꯇꯧꯔꯒ ꯌꯨꯁ ꯇꯧꯖꯔꯤ꯫ ꯑꯗꯣ ꯁꯤ ꯃꯇꯥꯡꯗ ꯑꯩ ꯚꯤꯗꯤꯑꯣ ꯁꯦꯝꯈ꯭ꯔꯕꯅꯤ꯫ ꯑꯗꯣ ꯏꯆꯤꯟ ꯏꯅꯥꯎ ꯀꯌꯥꯒꯤ ꯌꯨꯁ ꯇꯧꯕ ꯌꯥꯗꯦ ꯑꯃꯁꯨꯡ ꯄ꯭ꯔꯣꯕ꯭ꯂꯦꯝ ꯂꯩ ꯍꯥꯏ꯫ ꯑꯗꯣ ꯑꯩ ꯉꯁꯤ ꯃꯌꯥꯝꯒꯤꯗꯃꯛꯇ ꯁꯤꯒ ꯃꯔꯤ ꯂꯩꯅꯕ ꯚꯤꯗꯤꯑꯣꯅꯤ ꯉꯁꯤ ꯑꯩꯅ ꯄꯨꯔꯒ ꯂꯥꯛꯏꯁꯤ꯫ ꯉꯁꯤꯒꯤ ꯚꯤꯗꯤꯑꯣꯁꯤꯁꯨ ꯌꯥꯝꯅ ꯏꯝꯄꯣꯔꯇꯦꯟ ꯑꯣꯏꯒꯅꯤ, ꯌꯥꯝꯅ ꯀꯥꯟꯅꯒꯅꯤ꯫ ꯑꯩꯈꯣꯏ ꯑꯦꯄ꯭ꯂꯤꯀꯦꯁꯟ ꯗꯥꯎꯟꯂꯣꯗ ꯇꯧꯕꯒꯤꯁꯨ ꯃꯊꯧ ꯇꯥꯔꯣꯏ꯫ ꯋꯤꯗꯥꯎꯠ ꯑꯦꯄ꯭ꯂꯤꯀꯦꯁꯟ ꯃꯁꯥꯒꯤ ꯐꯣꯟꯁꯤꯗ ꯑꯗꯨꯝꯂꯕ ꯑꯦꯞ ꯑꯃ ꯌꯥꯎꯔꯤꯕ, ꯑꯩꯈꯣꯏꯅꯗꯤ ꯑꯗꯨ ꯈꯪꯉꯝꯕꯁꯨ ꯌꯥꯏ, ꯀꯌꯥ ꯈꯪꯂꯝꯗꯕ ꯃꯌꯥꯝꯁꯨ ꯌꯥꯎꯔꯝꯒꯅꯤ꯫ ꯑꯗꯨꯒꯤ ꯑꯦꯞꯇꯤ ꯑꯩꯈꯣꯏꯒꯤ ꯐꯣꯟꯁꯤꯗ ꯌꯥꯝꯅ ꯀꯥꯟꯅꯒꯅꯦꯕ꯫ ꯀꯩ ꯀꯩ ꯀꯥꯟꯅꯩ ꯍꯥꯏꯕ ꯃꯇꯝꯗ, ꯑꯩꯈꯣꯏꯒꯤ ꯐꯣꯟꯁꯤꯗ ꯌꯥꯎꯔꯤꯕ ꯁꯤꯒꯤ ꯑꯦꯄ꯭ꯂꯤꯀꯦꯁꯟ ꯃꯌꯥꯝꯁꯤ ꯑꯩꯈꯣꯏ ꯍꯥꯏꯗ ꯇꯧꯕ ꯌꯥꯏ, ꯀꯅꯥꯗꯁꯨ ꯎꯍꯟꯗꯕ꯫ ꯑꯗꯨꯒ ꯐꯣꯇꯣꯁ, ꯚꯤꯗꯤꯑꯣꯁ, ꯑꯣꯗꯤꯑꯣꯁ, ꯑꯦꯅꯤ ꯐꯥꯏꯜꯁ ꯀꯌꯥ, ꯗꯣꯀꯨꯃꯦꯟꯠꯁ ꯀꯌꯥ ꯄꯨꯝꯅꯃꯛꯇꯤ ꯑꯩꯈꯣꯏꯒꯤ ꯐꯣꯟ ꯃꯅꯨꯡꯁꯤꯗ ꯑꯗꯨꯝ ꯂꯣꯠꯄꯤꯕ ꯌꯥꯒꯅꯦꯕ ꯍꯧꯖꯤꯛꯀꯤ ꯑꯦꯄ꯭ꯂꯤꯀꯦꯁꯟꯁꯤꯒꯤ ꯊ꯭ꯔꯨꯗꯒꯤ꯫ ꯑꯗꯨꯒꯤ ꯇ꯭ꯔꯤꯛ ꯑꯦꯟ ꯇꯤꯞꯁ ꯈꯔꯁꯨ ꯑꯩ ꯈꯪꯍꯟꯖꯒꯦꯕ꯫ ꯑꯗꯨꯒꯤ ꯑꯦꯄ꯭ꯂꯤꯀꯦꯁꯟꯗꯨ ꯁꯤ ꯃꯁꯥꯒꯤ ꯐꯣꯟꯗ ꯑꯗꯨꯝ ꯌꯥꯎꯔꯤꯕ ꯑꯦꯄ꯭ꯂꯤꯀꯦꯁꯟ ꯃꯌꯥꯝ, ꯗꯥꯎꯟꯂꯣꯗ ꯇꯧꯕꯒꯤ ꯃꯊꯧ ꯇꯥꯔꯣꯏ ꯀꯩꯁꯨ꯫ ꯑꯗꯨ ꯀꯩꯅꯣ ꯍꯥꯏꯕ ꯃꯇꯝꯗ, ꯑꯗꯨꯒꯤ ꯀꯥꯟꯅꯕ ꯃꯌꯥꯝꯗ ꯍꯥꯏꯖꯈ꯭ꯔꯦꯀꯣ꯫ ꯑꯗꯨ ꯀꯔꯝꯕꯅ ꯌꯨꯁ ꯇꯧꯒꯅꯤ ꯍꯥꯏꯕꯗ ꯍꯥꯏꯐꯦꯠꯇꯪ ꯃꯌꯥꯝꯗ ꯌꯦꯡꯍꯟꯖꯒꯦ꯫ ꯑꯗꯨꯒꯤ ꯑꯦꯄ꯭ꯂꯤꯀꯦꯁꯟꯗꯨ ꯀꯔꯝꯕꯅꯣ ꯍꯥꯏꯕ ꯃꯇꯝꯗ, ꯁꯤꯒꯤ ꯃꯌꯥꯝꯁꯤꯗ ꯎꯕꯤꯔꯤꯁꯦ, ꯑꯩꯅ ꯁꯤ ꯆꯤꯡꯈꯠꯂꯒ ꯐꯣꯟ ꯃꯦꯅꯦꯖꯔ ꯍꯥꯏꯁꯦ꯫ ꯁꯤꯒꯤ ꯐꯣꯟ ꯃꯦꯅꯦꯖꯔ ꯍꯥꯏꯕ ꯑꯦꯄ꯭ꯂꯤꯀꯦꯁꯟꯁꯤꯒꯤ ꯃꯅꯨꯡꯗ ꯑꯗꯨꯝꯂꯕ ꯀꯥꯟꯅꯕ ꯇ꯭ꯔꯤꯛ ꯑꯦꯟ ꯇꯤꯞꯁ ꯈꯔ ꯌꯥꯎꯔꯤꯕ ꯃꯌꯥꯝꯒꯤꯗꯃꯛꯇ꯫ ꯇꯣꯉꯥꯟꯅ ꯑꯩꯈꯣꯏ ꯑꯦꯄ꯭ꯂꯤꯀꯦꯁꯟ ꯗꯥꯎꯟꯂꯣꯗ ꯇꯧꯔꯒ ꯑꯦꯞ ꯂꯣꯠꯄꯒꯤ, ꯍꯥꯏꯗ ꯇꯧꯕꯒꯤ ꯃꯊꯧ ꯇꯥꯗꯦ꯫ ꯁꯤꯒꯤ ꯐꯣꯟ ꯃꯦꯅꯦꯖꯔ ꯍꯥꯏꯁꯤ ꯁꯤ ꯅꯝꯖꯜꯂ ꯂꯣꯡ ꯄ꯭ꯔꯦꯁ ꯇꯧꯕ ꯀꯥꯟꯗ ꯀ꯭ꯂꯤꯟ ꯑꯞ ꯍꯥꯏꯅꯁꯨ ꯃꯌꯥꯝꯒꯤꯗ ꯌꯥꯎꯔꯝꯕ ꯌꯥꯏ꯫ ꯀ꯭ꯂꯤꯅꯔꯅꯤ ꯁꯤ, ꯑꯩꯈꯣꯏꯒꯤ ꯐꯣꯟꯁꯤ ꯀ꯭ꯂꯤꯟ ꯇꯧꯅꯉꯥꯏꯗꯃꯛꯇꯅꯤ, ꯚꯥꯏꯔꯁ ꯑꯗꯨ ꯑꯗꯥ ꯄꯨꯝꯅꯃꯛ ꯁꯦꯡꯗꯣꯛꯅꯉꯥꯏꯗꯃꯛꯇ ꯃꯌꯥꯝ꯫ ꯑꯗꯨ ꯁꯤꯗꯤ ꯑꯩꯈꯣꯏ ꯂꯣꯠꯄ ꯌꯥꯏꯕꯗꯨ ꯀꯔꯝꯍꯥꯏꯅ ꯂꯣꯠꯀꯅꯤ ꯍꯥꯏꯕꯗ, ꯑꯩ ꯁꯤꯗ ꯍꯥꯏꯐꯦꯠꯇꯪ ꯃꯌꯥꯝꯗ ꯌꯦꯡꯍꯟꯖꯒꯦ꯫ ꯑꯗꯨꯒ ꯍꯧꯕꯗꯒꯤ ꯄ꯭ꯔꯣꯁꯦꯁꯇꯣ ꯑꯩ ꯀ꯭ꯂꯤꯌꯥꯔ ꯗꯥꯇꯥ ꯇꯧꯊꯣꯛꯑꯒ ꯃꯌꯥꯝ ꯌꯦꯡꯍꯟꯖꯒꯦꯕ ꯑꯃꯨꯛꯀꯀꯣ꯫ ꯁꯤ ꯐꯣꯟ ꯃꯦꯅꯦꯖꯔꯁꯤꯗ ꯑꯩ ꯆꯪꯉꯒꯦ꯫ ꯃꯁꯥꯒꯤ ꯑꯗꯨ ꯏꯟꯇꯔꯐꯦꯁꯁꯤ ꯃꯌꯥꯝ ꯃꯥꯒꯤ ꯁꯨꯝꯅ ꯎꯕꯤ ꯐꯪꯒꯅꯦꯕ꯫ ꯁ꯭ꯀꯦꯟ ꯇꯧꯔꯤ ꯑꯗꯨꯝ ꯁꯤꯗ ꯀꯩ ꯀꯩ ꯄ꯭ꯔꯣꯕ꯭ꯂꯦꯝ ꯂꯩ ꯍꯥꯏꯕꯗꯣ꯫ ꯑꯗꯣ ꯑꯣꯞꯇꯤꯃꯥꯏꯁꯁꯤꯗ ꯑꯩ ꯆꯪꯉꯒ ꯁꯨꯝ ꯀ꯭ꯂꯤꯟ ꯇꯧꯊꯣꯛꯀꯦ꯫ ꯑꯩꯒꯤꯁꯤꯗ ꯚꯥꯏꯔꯁ ꯀꯩ ꯀꯩ ꯌꯥꯎꯏ ꯌꯥꯎꯗꯦ ꯍꯥꯏꯕꯗꯨ ꯃꯌꯥꯝꯅ ꯁꯨꯝ ꯅꯁꯥ ꯅꯁꯥꯒꯤ ꯐꯣꯟꯗꯨ ꯆꯦꯛ ꯇꯧꯕꯤꯌꯨ꯫ ꯑꯗꯨ ꯀ꯭ꯂꯤꯟ ꯂꯣꯏꯕꯁꯤ ꯗꯟ ꯇꯧꯔꯦ꯫ ꯑꯗꯨ ꯄꯥꯋꯔ ꯁꯦꯚꯤꯡ, ꯑꯩꯒꯤ ꯀꯩꯒꯨꯝꯕ ꯁꯦꯚꯤꯡ ꯇꯧꯒꯦ ꯍꯥꯏꯔꯒꯗꯤ ꯁꯤ ꯑꯩ ꯒꯣ ꯁꯤꯗ ꯆꯪꯉꯒ ꯃꯌꯥꯝ, ꯑꯩꯒꯤ ꯕ꯭ꯔꯥꯏꯠꯅꯦꯁꯁꯤ ꯂꯩꯊꯕ, ꯑꯗꯨ ꯗꯥꯔꯛ ꯊꯤꯝ ꯊꯝꯕ ꯀꯥꯟꯗ ꯑꯗꯨꯝ ꯁꯤ ꯀꯩꯁꯨ ꯄ꯭ꯔꯣꯕ꯭ꯂꯦꯝ ꯂꯩꯇ꯭ꯔꯦ ꯃꯌꯥꯝ꯫ ꯑꯗꯨ ꯁꯤ ꯀ꯭ꯂꯤꯟ ꯑꯦꯞ ꯁ꯭ꯇꯣꯔꯦꯖ ꯍꯥꯏꯁꯤ ꯃꯌꯥꯝꯅ ꯑꯩꯈꯣꯏꯒꯤ ꯐꯣꯟꯒꯤ ꯁ꯭ꯇꯣꯔꯦꯖꯇꯨ ꯀ꯭ꯂꯤꯟ ꯇꯧꯅꯤꯡꯉꯒꯗꯤ ꯁꯨꯃꯥꯏꯅ ꯇꯧꯕꯤꯔꯣ꯫ ꯑꯗꯨꯒ ꯁꯤꯗ ꯃꯔꯨꯑꯣꯏꯕ ꯏꯝꯄꯣꯔꯇꯦꯟꯁꯤ ꯀꯩꯅꯣ ꯍꯥꯏꯕ ꯃꯇꯝꯗ, ꯁꯤꯗ ꯌꯥꯎꯔꯤꯁꯤ ꯁꯤꯒꯤ ꯇꯨꯜꯁ ꯍꯥꯏꯁꯤ ꯃꯌꯥꯝ꯫ ꯁꯤꯗ ꯆꯪꯕꯗ ꯁꯤꯗ ꯃꯌꯥꯝꯅ ꯎꯕꯤ ꯐꯪꯒꯅꯦꯕ꯫ ꯌꯦꯡꯉꯨ, ꯇꯨꯜꯁ, ꯑꯦꯃꯥꯔꯖꯦꯟꯁꯤ ꯀꯣꯜ ꯑꯩꯈꯣꯏ ꯁꯦꯇꯤꯡ ꯇꯧꯔ ꯊꯝꯕꯤꯕ ꯌꯥꯔꯦ꯫ ꯑꯦꯃꯥꯔꯖꯦꯟꯁꯤ ꯏꯟꯐꯣꯔꯃꯦꯁꯟ ꯀꯩꯒꯨꯝꯕ ꯑꯩꯈꯣꯏ ꯄ꯭ꯔꯣꯕ꯭ꯂꯦꯝ ꯊꯣꯛꯄ ꯃꯇꯝꯗ ꯑꯦꯃꯥꯔꯖꯦꯟꯁꯤ ꯏꯟꯐꯣꯔꯃꯦꯁꯟꯁꯤ ꯃꯌꯥꯝ ꯌꯨꯁ ꯇꯧꯕꯤꯕ꯭ꯔꯒꯗꯤ ꯇꯧꯔꯝꯕꯁꯨ ꯌꯥꯏ꯫ ꯑꯩꯗꯤ ꯁꯤꯖꯤꯟꯅꯗꯦ ꯍꯧꯖꯤꯛꯀꯤ ꯑꯣꯏꯅ꯫ ꯁꯤ ꯀꯥꯟꯅꯕ ꯃꯌꯥꯝ ꯌꯥꯎꯔꯤ꯫ ꯑꯗꯨꯒ ꯁꯤꯒꯤ ꯃꯦꯟ ꯑꯩꯅ ꯃꯌꯥꯝꯗ ꯈꯪꯍꯟꯖꯒꯗꯕ ꯁꯤ ꯄ꯭ꯔꯥꯏꯚꯦꯁꯤ ꯍꯥꯏꯁꯦ, ꯑꯦꯞ ꯂꯣꯛ, ꯍꯥꯏꯗ, ꯁꯤ ꯑꯦꯞ ꯂꯣꯛ ꯂꯩꯔꯦ, ꯑꯗꯨꯒ ꯍꯥꯏꯗ ꯑꯦꯞ ꯍꯥꯏꯔꯦ, ꯑꯗꯨꯒ ꯄ꯭ꯔꯥꯏꯚꯦꯠ ꯁꯦꯐ ꯍꯥꯏꯔꯦ꯫ ꯁꯤꯗ ꯑꯩꯈꯣꯏ ꯑꯦꯄ꯭ꯂꯤꯀꯦꯁꯟ ꯍꯥꯏꯗ ꯇꯧꯕ ꯌꯥꯔꯅꯤ, ꯑꯦꯞ ꯂꯣꯛ ꯇꯧꯕ ꯌꯥꯔꯅꯤ, ꯑꯗꯨꯒ ꯄ꯭ꯔꯥꯏꯚꯦꯠ ꯁꯦꯐ ꯍꯥꯏꯁꯤ ꯑꯩꯈꯣꯏꯒꯤ ꯃꯔꯨꯑꯣꯏꯕ ꯄꯣꯠꯁꯛꯁꯤꯡ ꯑꯩꯈꯣꯏ ꯀꯅꯥꯗꯁꯨ ꯎꯍꯟꯅꯤꯡꯗꯕ, ꯈꯪꯍꯟꯅꯤꯡꯗꯕ ꯑꯔꯣꯠ ꯑꯊꯨꯝ ꯀꯌꯥꯗꯣ ꯁꯤꯗ ꯂꯣꯠꯄꯤꯕ ꯌꯥꯒꯅꯦꯕ꯫ ꯑꯗꯣ ꯑꯩ ꯍꯧꯖꯤꯛ ꯌꯨꯁ ꯇꯧꯖꯔꯦꯕ꯫ ꯁꯤ ꯀꯔꯝꯍꯥꯏꯅ ꯁꯤꯖꯤꯟꯅꯒꯅꯤ ꯍꯥꯏꯕꯗꯣ ꯑꯩ ꯍꯥꯏꯐꯦꯠꯇꯪ ꯃꯌꯥꯝꯗꯁꯨ ꯈꯪꯍꯟꯖꯒꯦ꯫ ꯑꯗꯣ ꯍꯥꯏꯐꯦꯠꯇꯪ ꯑꯩ ꯌꯨꯁ ꯇꯧꯕꯗꯨ ꯁꯤ ꯅꯝꯕ ꯃꯇꯝꯗ ꯁꯨꯝ ꯏꯟꯇꯔꯐꯦꯁ ꯊꯣꯛꯂꯛꯑꯅꯦꯕ꯫ ꯁꯨꯝꯅ ꯑꯩ ꯂꯣꯛ ꯊꯝꯕꯗꯨ ꯃꯌꯥꯝꯁꯤ ꯁ꯭ꯀ꯭ꯔꯤꯟꯗ ꯎꯔꯝꯕ ꯌꯥꯏ, ꯎꯔꯝꯗꯕ ꯌꯥꯏ꯫ ꯑꯗꯨ ꯁꯤꯗ ꯎꯕꯤ ꯐꯪꯒꯅꯤ ꯑꯩꯅ ꯂꯣꯠꯄ ꯄꯨꯝꯅꯃꯛꯇꯨ ꯃꯌꯥꯝ ꯁꯤꯗ ꯐꯪꯒꯅꯦꯕ꯫ ꯑꯦꯅꯤ ꯏꯃꯦꯖ ꯅꯠꯇ꯭ꯔꯒ videos, audios, document, other file ꯄꯨꯝꯅꯃꯛꯇꯨ ꯁꯤꯗ ꯂꯣꯠꯄꯤꯕ ꯌꯥꯒꯅꯤ꯫ ꯑꯗꯣ ꯍꯥꯏꯗ ꯑꯦꯞꯁꯤꯗ ꯆꯪꯉꯒꯦ꯫ ꯁꯤꯁꯨ ꯑꯗꯨꯝ ꯂꯣꯛ ꯍꯥꯡꯉꯛꯀꯅꯤ ꯃꯌꯥꯝ ꯁꯨꯃꯥꯏꯅ꯫ ꯍꯥꯡꯉ ꯃꯇꯨꯡꯗ ꯑꯩꯈꯣꯏꯅ ꯂꯣꯠꯄ ꯑꯦꯄ꯭ꯂꯤꯀꯦꯁꯟ ꯑꯗꯨ ꯁꯤꯗ ꯎꯕꯤ ꯐꯪꯒꯅꯤ꯫ ꯑꯗꯨ ꯀꯃꯥꯏꯅ ꯌꯦꯡꯒꯅꯤ ꯍꯥꯏꯕꯗ ꯁꯤꯗ ꯑꯦꯄ꯭ꯂꯤꯀꯦꯁꯟ ꯄꯨꯝꯅꯃꯛ ꯎꯕ ꯐꯪꯒꯅꯤ꯫ ꯍꯥꯏꯗ ꯇꯧꯕ ꯑꯦꯄ꯭ꯂꯤꯀꯦꯁꯟꯗꯨ ꯁꯤꯗ ꯑꯩ ꯁꯝꯅ ꯃꯦꯁꯦꯟꯖꯔꯁꯦ ꯍꯥꯏꯗ ꯇꯧꯕ ꯇꯧꯔꯤꯀꯣ ꯃꯌꯥꯝ꯫ ꯑꯗꯨ ꯁꯤꯗ ꯈ꯭ꯋꯥꯏꯒꯤ ꯏꯝꯄꯣꯔꯇꯦꯟ ꯑꯣꯏꯕ ꯃꯔꯨ ꯑꯣꯏꯕ ꯇ꯭ꯔꯤꯛ ꯑꯦꯟ ꯇꯤꯞꯁꯤ ꯀꯩꯅꯣ ꯍꯥꯏ ꯃꯇꯝꯗ ꯃꯌꯥꯝꯅ ꯃꯊꯛꯀꯤ ꯁꯤꯒꯤ ꯐꯣꯟ ꯊꯣꯛꯏꯁꯤ ꯁ꯭ꯀ꯭ꯔꯤꯟ ꯑꯁꯤꯗ ꯌꯦꯡꯉꯨ, #00# ꯅꯝꯃꯒ ꯑꯩꯈꯣꯏ ꯗꯥꯏꯜ ꯄꯦꯗꯀꯤꯁꯤꯗꯅꯦ ꯅꯝꯕ ꯀꯥꯟꯗ ꯍꯧꯖꯤꯛꯀꯤ ꯑꯩꯈꯣꯏ ꯍꯥꯏꯗ ꯑꯦꯞ ꯑꯁꯤ ꯃꯁꯥꯅ ꯍꯥꯡꯉꯛꯀꯅꯦꯕ꯫ ꯑꯩ ꯍꯥꯏꯐꯦꯠꯇꯪ ꯁꯤ ꯕꯦꯛ ꯆꯠꯂꯒ ꯃꯌꯥꯝꯗ ꯌꯦꯡꯍꯟꯖꯒꯦ꯫ ꯑꯦꯞ ꯂꯣꯛꯀꯤꯁꯨ ꯁꯤꯗ ꯂꯩꯖꯔꯦꯀꯣ, ꯃꯌꯥꯝꯅ ꯌꯦꯡꯕꯤꯌꯨ, ꯍꯥꯏꯐꯦꯠꯇꯪ ꯌꯦꯡꯂꯝꯃꯨ꯫ ꯑꯗꯨꯒ ꯑꯩ ꯁꯤꯒꯤ ꯀꯥꯟꯅꯕꯗꯣ ꯌꯦꯡꯍꯟꯖꯒꯦ ꯃꯌꯥꯝ꯫ ꯁꯤꯗꯤ ꯑꯩꯈꯣꯏꯅ ꯑꯦꯞ ꯂꯣꯛ ꯇꯧꯅꯤꯡꯕ ꯇꯥꯔꯒꯗꯤ ꯁꯤꯗ ꯆꯪꯉꯒ ꯑꯗꯨꯝ ꯇꯧꯕꯤꯕ ꯌꯥꯒꯅꯤ꯫ ꯁꯤꯗ ꯍꯧꯖꯤꯛ ꯀꯩꯁꯨ ꯑꯦꯞ ꯂꯣꯛ ꯑꯩ ꯊꯝꯗꯦ ꯑꯝꯇ꯫ ꯁꯤ ꯍꯥꯟꯅ ꯑꯣꯄꯟ ꯇꯧꯕꯤꯕ ꯃꯊꯧ ꯇꯥꯒꯅꯤ ꯃꯌꯥꯝ꯫ ꯁꯤ ꯑꯣꯄꯟ ꯑꯣꯐ ꯂꯩꯔꯝꯒꯅꯤ ꯃꯌꯥꯝꯒꯤ, ꯁꯤ ꯑꯣꯟ ꯇꯧꯕꯤꯔꯣ꯫ ꯑꯗꯨꯒ ꯁꯤ ꯑꯩꯈꯣꯏꯅ ꯊꯝꯅꯤꯡꯕ ꯑꯦꯄ꯭ꯂꯤꯀꯦꯁꯟꯗꯨ ꯂꯣꯛ ꯊꯝꯕꯤꯌꯣ꯫ ꯑꯗꯨ ꯂꯣꯛ ꯇꯧꯕ ꯑꯦꯄ꯭ꯂꯤꯀꯦꯁꯟ ꯁꯣꯝꯗ ꯎꯕꯤꯒꯅꯤ꯫ ꯑꯩ ꯍꯧꯖꯤꯛ ꯑꯝꯇ ꯂꯣꯛ ꯊꯝꯗꯦ, ꯑꯩ ꯕꯦꯛ ꯆꯠꯂꯒꯦ ꯑꯃꯨꯛꯀꯀꯣ ꯃꯌꯥꯝ꯫ ꯑꯗꯨꯒ ꯁꯤꯒꯤ ꯀꯥꯟꯅꯕ ꯇ꯭ꯔꯤꯛ ꯑꯦꯟ ꯇꯤꯞꯁꯁꯦ ꯑꯩ ꯃꯌꯥꯝꯗ ꯈꯪꯍꯟꯖꯒꯦ꯫ ꯍꯧꯖꯤꯛꯀꯤ ꯁꯤꯁꯤ ꯅꯈꯣꯏꯗꯤ ꯃꯌꯥꯝꯗ ꯂꯣꯏꯅꯁꯨ ꯎꯔꯅꯦꯕ꯫ ꯑꯗꯨ ꯈꯪꯕ ꯃꯤꯁꯛꯅ ꯁꯤ ꯍꯥꯏꯗ ꯇꯧꯒꯦꯁꯨ ꯌꯥꯔꯦ꯫ ꯑꯗꯨ ꯇꯧꯔꯣꯏ ꯍꯥꯏꯔꯒꯅ ꯁꯝꯅ ꯑꯩꯈꯣꯏꯅ ꯍꯥꯏꯗ ꯇꯧꯕ ꯄꯣꯠꯁꯛ ꯄꯨꯝꯅꯃꯛꯇꯨ ꯀꯔꯝꯕꯅ ꯄꯨꯊꯣꯛꯀꯅꯤ, ꯁꯤꯗ ꯆꯪꯗꯕꯤꯗꯀꯣ ꯗꯥꯏꯔꯦꯛ ꯁꯤ ꯑꯩꯈꯣꯏ ꯗꯥꯏꯜ ꯄꯦꯗꯁꯦ ꯆꯪꯕꯤꯔꯣ ꯃꯌꯥꯝꯅꯀꯣ꯫ ꯑꯗꯨ ꯑꯩ ꯁꯤꯗ ꯅꯝꯕꯔ ꯈꯔ ꯅꯝꯈꯤꯕ, ꯑꯗꯨꯗ ꯍꯧꯖꯤꯛꯀꯤ ꯍꯥꯏꯗ ꯇꯧꯕ ꯃꯐꯝꯗꯣ ꯑꯩꯉꯣꯟꯗ ꯎꯠꯂꯛꯀꯅꯦꯕ ꯁꯤ ꯅꯝꯕꯔꯁꯤ ꯅꯝꯃ ꯃꯇꯨꯡꯗ꯫ ꯑꯗꯨꯒꯤꯗꯃꯛꯇ ꯑꯩ ꯁꯤ ꯅꯝꯒꯦꯕ, ꯌꯦꯡꯕꯤꯌꯣ ꯃꯌꯥꯝꯅ꯫ ꯁꯤ ꯅꯈꯣꯏ ꯊꯝꯅꯤꯡꯕ ꯅꯝꯕꯔ ꯊꯝꯕ ꯌꯥꯏ꯫ ꯑꯩ ꯁꯝꯅ ꯁꯤ ꯊꯝꯕꯩꯅꯤꯀꯣ ꯌꯨꯁ ꯇꯧꯕꯒꯤ꯫ ꯁꯤ ꯅꯝꯕ ꯀꯥꯟꯗ ꯌꯦꯡꯉꯨ, ꯃꯁꯥꯅ ꯁꯤ ꯍꯥꯏꯗ ꯑꯦꯄ꯭ꯂꯤꯀꯦꯁꯟꯁꯤꯡꯗꯣ ꯊꯣꯛꯂꯛꯑꯅꯤ꯫ ꯁꯤ ꯄ꯭ꯔꯥꯏꯚꯦꯠ ꯁꯦꯞ ꯑꯩꯅ ꯂꯣꯠꯈꯤꯕ ꯐꯣꯇꯣꯁ, ꯚꯤꯗꯤꯑꯣꯁ, ꯑꯣꯗꯤꯑꯣꯁ ꯄꯨꯝꯅꯃꯛꯇꯨ ꯁꯤꯗ ꯎꯕꯤ ꯐꯪꯒꯅꯦꯕ꯫ ꯑꯗꯨꯒꯤꯗꯃꯛꯇ ꯁꯤꯗ ꯆꯪꯉꯒ ꯑꯗꯨꯝ ꯌꯨꯁ ꯇꯧꯕꯤꯕ ꯌꯥꯒꯅꯤ꯫ ꯁꯤ ꯀꯔꯝꯍꯥꯏꯅ ꯌꯨꯁ ꯇꯧꯒꯅꯤ, ꯑꯗꯨ ꯀꯔꯝꯍꯥꯏꯅ ꯑꯣꯟ ꯇꯧꯒꯅꯤ ꯍꯥꯏꯕꯗꯨ ꯃꯌꯥꯝ ꯚꯤꯗꯤꯑꯣꯁꯤꯗ ꯌꯦꯡꯕꯤꯌꯣꯕ꯫ ꯑꯗꯨ ꯁꯝꯅ ꯑꯩ ꯁꯤ ꯑꯃꯨꯛꯇꯪ ꯁꯤꯗ ꯆꯪꯉꯒ ꯏꯟꯐꯣꯁꯤꯗ ꯁ꯭ꯇꯣꯔꯦꯖ ꯑꯦꯟ ꯌꯨꯖꯦꯁ ꯁꯤ ꯀ꯭ꯂꯤꯌꯥꯔ ꯗꯥꯇꯥ ꯇꯧꯊꯣꯛꯈꯤꯒꯦ ꯃꯌꯥꯝ꯫ ꯑꯗꯨ ꯀ꯭ꯂꯤꯌꯥꯔꯦꯟꯁꯁꯨ ꯇꯧꯊꯣꯛꯈ꯭ꯔꯒꯦ꯫ ꯑꯗꯨꯒ ꯁꯝꯅ ꯑꯩ ꯍꯜꯂꯒ ꯔꯤꯑꯣꯄꯟ ꯇꯧꯔꯒ ꯍꯜꯂꯒ ꯑꯃꯨꯛ ꯌꯨꯁ ꯇꯧꯒꯦꯕ ꯃꯌꯥꯝ꯫ ꯀꯣ, ꯑꯗꯨꯒ ꯍꯧꯖꯤꯛꯀꯤ ꯄꯨꯝꯅꯃꯛꯇꯨ ꯑꯩꯈꯣꯏ ꯗꯥꯏꯜ ꯇꯧꯕ ꯀꯥꯟꯗ ꯊꯣꯛꯄ ꯑꯗꯨ ꯀꯔꯝꯍꯥꯏꯅ ꯑꯣꯟ ꯇꯧꯒꯅꯤ ꯍꯥꯏꯕꯗꯨ ꯃꯌꯥꯝꯗꯁꯨ ꯌꯦꯡꯍꯟꯖꯒꯦ꯫ ꯑꯗꯨꯒꯤꯗꯃꯛꯇ ꯑꯩ ꯁꯤ ꯂꯣꯏꯅ ꯑꯣꯐ ꯇꯧꯈꯤꯒꯦ ꯍꯥꯟꯅ, ꯃꯥꯒꯤ ꯁꯦꯇꯤꯡ ꯄꯔꯃꯤꯁꯟꯁꯤꯡꯁꯤ꯫ ꯑꯗꯨ ꯃꯌꯥꯝ ꯑꯩ ꯍꯧꯖꯤꯛ ꯀ꯭ꯂꯤꯌꯥꯔ ꯗꯥꯇꯥ ꯇꯧꯊꯣꯛꯈꯤꯕ ꯃꯇꯨꯡꯗ ꯑꯩ ꯁꯤꯒꯤ ꯐꯣꯟ ꯃꯦꯅꯦꯖꯔ ꯑꯦꯞꯁꯤ ꯆꯪꯉꯒꯦꯕꯀꯣ꯫ ꯑꯗꯨ ꯁꯤ ꯆꯪꯉ ꯃꯥꯏ ꯏꯟꯇꯔꯐꯦꯁꯇꯨ ꯃꯌꯥꯝ ꯌꯦꯡꯕꯤꯔꯁꯤ꯫ ꯑꯗꯨ ꯀꯃꯥꯏꯅ ꯌꯨꯁ ꯇꯧꯒꯅꯤ, ꯀꯃꯥꯏꯅ ꯑꯣꯄꯟ ꯇꯧꯒꯅꯤ, ꯑꯩꯈꯣꯏꯅ ꯗꯥꯏꯜ ꯄꯦꯗꯁꯤꯗ ꯍꯥꯏꯗꯤ ꯅꯝꯕꯔ ꯅꯝꯕ ꯀꯥꯟꯗ ꯑꯩꯈꯣꯏꯒꯤ ꯁꯤꯒꯤ ꯂꯣꯠꯂꯤꯕ ꯄꯣꯠꯁꯛꯁꯤ ꯊꯣꯛꯍꯟꯒꯅꯤ ꯍꯥꯏꯕꯗꯨ ꯃꯌꯥꯝ ꯚꯤꯗꯤꯑꯣꯁꯤꯗ ꯌꯦꯡꯃꯤꯟꯅꯁꯤ꯫ ꯑꯗꯨꯗꯤ ꯑꯩ ꯐꯣꯟ ꯃꯦꯅꯦꯖꯔꯁꯤ ꯑꯣꯄꯟ ꯇꯧꯔꯒꯦ, ꯀ꯭ꯂꯤꯟ ꯑꯞꯁꯦ꯫ ꯑꯗꯨ ꯁꯨꯃꯥꯏꯅ ꯃꯥꯏ ꯑꯍꯥꯟꯕ ꯏꯟꯇꯔꯐꯦꯁꯁꯤ ꯑꯦꯒ꯭ꯔꯤ ꯑꯦꯟ ꯀꯟꯇꯤꯅ꯭ꯌꯨꯁꯦ ꯆꯪꯕꯤꯔꯣ ꯃꯌꯥꯝꯅ꯫ ꯑꯗꯨ ꯃꯥꯏ ꯏꯟꯇꯔꯐꯦꯁ ꯁꯨꯃꯥꯏꯅ ꯎꯕꯤ ꯐꯪꯒꯅꯤ꯫ ꯑꯗꯨ Allow Manage to send you notification ꯍꯥꯏꯔꯦ, ꯁꯤ ꯇꯧꯕꯤꯔꯣ꯫ ꯑꯗꯨ ꯁꯤ ꯑꯩꯅ ꯃꯌꯥꯝꯗꯁꯨ ꯎꯠꯆꯈ꯭ꯔꯦ꯫ ꯑꯗꯨ ꯚꯥꯏꯔꯁ, ꯑꯩꯈꯣꯏ ꯐꯣꯟꯁꯤꯗ ꯚꯥꯏꯔꯁ ꯌꯥꯎ ꯌꯥꯎꯗꯦ, ꯔꯤꯁꯛ ꯑꯦꯄ꯭ꯂꯤꯀꯦꯁꯟ ꯌꯥꯎ ꯌꯥꯎꯗꯦ, ꯁꯤ ꯁ꯭ꯀꯦꯟ ꯇꯧꯔ ꯃꯌꯥꯝ ꯌꯦꯡꯕꯤꯔꯣ꯫ ꯑꯗꯣ ꯑꯩ ꯁꯝꯅ ꯀꯦꯟꯁꯦꯜ ꯇꯧꯔꯒꯦ, ꯍꯧꯖꯤꯛ ꯚꯤꯗꯤꯑꯣꯁꯤ ꯁꯥꯡꯈ꯭ꯔꯅꯤ꯫ ꯑꯗꯨ ꯁꯨꯃꯥꯏꯅ ꯑꯗꯨꯝ ꯀ꯭ꯂꯤꯟ ꯇꯧꯅꯤꯡꯉꯥꯏ ꯃꯌꯥꯝꯁꯨ ꯎꯠꯆꯈ꯭ꯔꯦ꯫ ꯑꯗꯨ ꯁꯤꯗ ꯇꯨꯜꯁ ꯍꯥꯏꯁꯤꯁꯦ ꯆꯪꯕꯤꯔꯣ ꯃꯌꯥꯝꯅ꯫ ꯑꯗꯣ ꯁꯤꯗ ꯑꯩ ꯄ꯭ꯔꯥꯏꯚꯦꯠ ꯁꯦꯚ ꯍꯥꯏꯁꯦ ꯐꯣꯇꯣꯁ, ꯚꯤꯗꯤꯑꯣꯁ, ꯑꯣꯗꯤꯑꯣꯁ, ꯑꯇꯩ ꯑꯇꯩ ꯐꯥꯏꯜ ꯄꯨꯝꯅꯃꯛ ꯑꯩꯈꯣꯏ ꯑꯔꯣꯠ ꯑꯊꯨꯝꯗꯣ ꯂꯣꯠꯅꯤꯡꯕ ꯇꯥꯔꯒꯗꯤ ꯁꯤꯗ ꯆꯪꯕꯤꯔꯣ꯫ ꯑꯗꯣ ꯍꯥꯏꯗ ꯑꯦꯄ꯭ꯂꯤꯀꯦꯁꯟ ꯍꯥꯏꯗ ꯇꯧꯅꯤꯡꯕ ꯇꯥꯔꯒꯗꯤ ꯑꯩꯈꯣꯏ ꯁꯤꯗ ꯎꯍꯟꯅꯤꯡꯗꯕ ꯇꯥꯔꯒꯗꯤ ꯑꯩꯈꯣꯏ ꯁ꯭ꯀ꯭ꯔꯤꯟꯁꯤꯗ ꯑꯦꯄ꯭ꯂꯤꯀꯦꯁꯟꯁꯤꯡꯗꯣ, ꯑꯗꯨ ꯁꯤꯒꯤ ꯍꯥꯏꯗ ꯑꯦꯄ꯭ꯂꯤꯀꯦꯁꯟꯁꯤ ꯆꯪꯕꯤꯔꯒ ꯑꯩꯈꯣꯏ ꯂꯣꯠꯄꯤꯌꯣꯕ꯫ ꯑꯗꯣ ꯁꯤ ꯄꯨꯝꯅꯃꯛ ꯍꯥꯡꯅꯉꯥꯏꯗꯃꯛꯇ ꯗꯥꯏꯜ ꯇꯧꯒꯅꯤ ꯍꯥꯏꯕ ꯅꯝꯕꯔꯗꯨꯁꯨ ꯑꯩ ꯃꯌꯥꯝꯗ ꯍꯧꯖꯤꯛ ꯈꯪꯍꯟꯖꯒꯦꯕ꯫ ꯑꯗꯨ ꯁꯤ ꯑꯦꯞ ꯂꯣꯛ ꯊꯝꯅꯤꯡꯉꯦ, ꯁꯤꯗ ꯆꯪꯕꯤꯔꯣ ꯃꯌꯥꯝꯅ꯫ ꯑꯗꯣ ꯑꯩ ꯁꯤꯗ ꯎꯍꯟꯖꯔꯒꯦꯕꯀꯣ ꯃꯌꯥꯝ꯫ ꯁꯤꯒꯤ ꯄ꯭ꯔꯥꯏꯚꯦꯠ ꯁꯦꯚ ꯍꯥꯏꯁꯦ, ꯁꯤꯗ ꯆꯪꯕ ꯃꯇꯝꯗ ꯅꯈꯣꯏ ꯃꯌꯥꯝꯒꯤꯁꯨ ꯑꯍꯥꯟꯕ ꯌꯨꯁ ꯇꯧꯒꯦ ꯍꯥꯏꯕ ꯃꯇꯝꯗ ꯁꯨꯃꯥꯏꯅ ꯊꯣꯛꯀꯅꯤ, "Set a privacy password first" ꯍꯥꯏꯔꯒꯗꯅ꯫ ꯑꯩ ꯁꯦꯠ ꯄꯥꯁꯋꯥꯔꯗꯁꯦ ꯆꯪꯉꯦ ꯃꯌꯥꯝ꯫ ꯁꯝꯅ ꯑꯩ ꯌꯨꯁ ꯗꯤꯐ꯭ꯔꯦꯟ ꯍꯥꯏꯔꯦ, ꯅꯈꯣꯏꯁꯦ ꯄꯦꯇꯔꯟ ꯊꯝꯅꯤꯡꯉꯦ, ꯑꯦꯅꯤ ꯊꯝꯅꯤꯡꯕ ꯃꯑꯣꯡꯗꯣ꯫ ꯑꯩ ꯁꯝꯅ 4 ꯗꯤꯖꯤꯠ ꯊꯝꯃꯒꯦ, ꯑꯗꯨ ꯁꯝꯅ ꯑꯩ 00 ꯊꯝꯃꯒꯦ ꯃꯌꯥꯝꯀꯣ꯫ ꯁꯨꯃꯥꯏꯅ ꯍꯜꯂꯒ 00 ꯊꯝꯃꯒꯦ꯫ ꯑꯗꯨ ꯁꯤꯗ ꯅꯣꯏꯒꯤ ꯐꯣꯔꯃꯔ ꯇꯤꯆꯔꯁ ꯅꯦꯝ ꯍꯥꯏꯁꯤ, ꯑꯦꯅꯤ ꯅꯈꯣꯏꯅ ꯀꯩꯒꯨꯝꯕ ꯃꯗꯔꯁ ꯅꯦꯝ ꯑꯣꯏꯒꯦꯔꯥ, ꯑꯦꯅꯤ ꯐꯦꯚꯔꯦꯠ ꯔꯦꯁꯇꯨꯔꯦꯟ ꯑꯣꯏꯒꯦꯔꯥ, ꯁꯝꯅ ꯑꯩ ꯐꯦꯚꯔꯦꯠ ꯔꯦꯁꯇꯨꯔꯦꯟꯁꯦ ꯊꯝꯃꯒꯦꯕꯀꯣ꯫ ꯁꯨꯃꯥꯏꯅ ꯊꯝꯕꯤꯔꯣ ꯃꯌꯥꯝꯅ꯫ ꯁꯤ ꯀꯥꯟꯅꯕꯁꯤ ꯀꯩꯒꯨꯝꯕ ꯑꯩꯈꯣꯏ ꯀꯥꯎꯊꯣꯛꯈꯤꯕ ꯇꯥꯔꯒꯗꯤ ꯂꯣꯛꯇꯣ ꯁꯤ ꯍꯌꯦꯡ ꯔꯤꯀꯕꯔꯤ ꯇꯧꯅꯉꯥꯏꯅꯤ ꯃꯌꯥꯝ꯫ ꯑꯗꯨꯅꯤ, ꯑꯗꯨ ꯁꯤ ꯑꯩ ꯇꯤꯛ ꯇꯧꯈ꯭ꯔꯒꯦ ꯃꯌꯥꯝ꯫ ꯑꯗꯨ ꯃꯥꯏ ꯏꯟꯇꯔꯐꯦꯁꯁꯦ ꯁꯨꯝꯅ ꯎꯕꯤ ꯐꯪꯒꯅꯤ꯫ ꯁꯤꯗꯤ ꯑꯩꯈꯣꯏꯅ ꯂꯣꯠꯅꯤꯡꯕ ꯐꯣꯇꯣꯁ, ꯚꯤꯗꯤꯑꯣꯁꯇꯨ ꯁꯨꯃꯥꯏꯅ ꯂꯣꯠꯄꯤꯒꯅꯤ ꯍꯥꯏꯕꯗꯨ ꯀꯃꯥꯏꯅ ꯂꯣꯠꯀꯅꯤ? ꯁꯤ ꯏꯃꯦꯖ ꯂꯣꯠꯅꯤꯡꯉꯒꯅꯤ ꯁꯤꯗ ꯆꯪꯕꯤꯔꯣ꯫ ꯑꯗꯨ ꯁꯤ ꯄ꯭ꯂꯁꯀꯤ ꯑꯥꯏꯀꯣꯟꯁꯦ ꯆꯪꯕꯤꯔꯣ ꯃꯌꯥꯝꯅ꯫ ꯑꯗꯨ ꯁꯝꯅ ꯑꯩ ꯁꯤ ꯐꯣꯇꯣꯁꯤꯗ ꯑꯩ ꯆꯨꯁ ꯇꯧꯔꯒꯦꯕꯀꯣ꯫ ꯁꯤ ꯑꯅꯤꯁꯦꯀꯣ꯫ ꯑꯗꯨ ꯁꯨꯃꯥꯏꯅ ꯁꯦꯠ ꯁꯤ ꯃꯌꯥꯝꯁꯤ, ꯁꯦꯠ ꯑꯦ ꯄ꯭ꯔꯥꯏꯚꯦꯠ ꯍꯥꯏꯁꯤ ꯁꯤꯗ ꯅꯝꯃꯣꯕ, ꯑꯗꯨꯝ ꯄ꯭ꯔꯥꯏꯚꯦꯠ ꯑꯣꯏꯈ꯭ꯔꯦ, ꯂꯣꯠꯈ꯭ꯔꯅꯦꯕ꯫ ꯁꯤ ꯉꯥꯏꯍꯥꯛꯇꯪ ꯃꯌꯥꯝ ꯌꯦꯡꯕꯤꯌꯨ꯫ ꯁꯨꯃꯥꯏꯅ ꯇꯧꯔꯒ ꯁꯤ ꯂꯣꯠꯈ꯭ꯔꯅꯤ ꯃꯌꯥꯝ꯫ ꯑꯗꯨ ꯁꯤ ꯕꯦꯛ ꯆꯠꯂꯒꯦ ꯃꯌꯥꯝ꯫ ꯍꯜꯂ ꯁꯤ ꯑꯣꯗꯤꯑꯣ ꯂꯣꯠꯅꯤꯡꯕ ꯇꯥꯔꯦ, ꯁꯤ ꯃꯌꯥꯝꯅ ꯑꯗꯨꯝ ꯁꯨꯃꯥꯏꯅ ꯁꯤ ꯄ꯭ꯂꯁꯀꯤꯁꯦ ꯅꯝꯃ ꯆꯪꯕꯤꯔꯣ, ꯑꯣꯗꯤꯑꯣ ꯂꯣꯠꯄꯤꯔꯣ꯫ ꯗꯣꯀꯨꯃꯦꯟꯁ ꯀꯩꯒꯨꯝꯕ ꯐꯥꯏꯜ ꯂꯣꯠꯅꯤꯡꯕ ꯇꯥꯔꯦ, ꯁꯤ ꯆꯪꯉꯣ ꯑꯗꯨꯝ ꯄ꯭ꯂꯁꯀꯤꯁꯤꯗ, ꯑꯗꯨꯒ ꯑꯗꯔ ꯐꯥꯏꯜꯒꯨꯝꯕ ꯌꯥꯎꯗ꯭ꯔꯦꯀꯣ ꯃꯌꯥꯝ ꯁꯤ꯫ ꯑꯗꯨ ꯁꯤ ꯕꯦꯛ ꯆꯠꯂꯒꯦ ꯃꯌꯥꯝ꯫ ꯑꯗꯣ ꯑꯩ ꯍꯧꯖꯤꯛ ꯑꯦꯞ ꯂꯣꯛꯁꯤꯗ ꯆꯪꯉꯒꯦꯕꯀꯣ ꯃꯌꯥꯝ, ꯑꯦꯞ ꯂꯣꯛꯁꯤꯗ ꯆꯪꯉꯒꯦ꯫ ꯑꯗꯨ ꯁꯤꯗ ꯑꯩꯅ ꯍꯧꯖꯤꯛ ꯊꯝꯈꯤꯕ ꯄꯤꯟ ꯃꯔꯤꯗꯣ, ꯅꯈꯣꯏꯅ ꯑꯍꯥꯟꯕ ꯑꯦꯅꯤ ꯑꯦꯞ ꯂꯣꯛꯇ ꯆꯪꯒꯦꯔꯥ, ꯍꯥꯏꯗ ꯑꯦꯞꯇ ꯆꯪꯒꯦꯔꯥ, ꯑꯗꯨ ꯄꯤꯟꯗꯤ ꯊꯝꯗꯕ ꯌꯥꯔꯣꯏ꯫ ꯑꯦꯅꯤ ꯑꯍꯥꯟꯕꯗ ꯑꯩ 00 ꯊꯝꯈꯤꯕꯗꯣ ꯍꯧꯖꯤꯛ ꯅꯝꯃꯒꯦ ꯃꯌꯥꯝ꯫ ꯑꯗꯨ ꯁꯣꯝꯅ ꯑꯣꯄꯟ ꯇꯧꯔꯛꯑꯅꯤ꯫ ꯑꯗꯨꯒꯤꯗꯃꯛꯇ ꯁꯤ ꯑꯦꯞ ꯂꯣꯛꯁꯤ ꯑꯍꯥꯟꯕ ꯑꯣꯄꯟ ꯇꯧꯕꯤꯌꯨ ꯃꯌꯥꯝꯅ꯫ ꯑꯗꯨ ꯁꯤꯗ ꯌꯥꯎꯔꯤꯕ ꯑꯦꯄ꯭ꯂꯤꯀꯦꯁꯟ ꯁꯝꯅ ꯑꯩ ꯁꯤ ꯍꯧꯖꯤꯛ ꯂꯣꯛ ꯑꯝꯇ ꯊꯝꯗꯦꯀꯣ꯫ ꯅꯈꯣꯏꯅ ꯊꯝꯅꯤꯡꯕ ꯇꯥꯔꯒꯗꯤ ꯁꯝꯅ ꯁꯤꯒꯤ ꯄꯞꯖꯤꯁꯤ ꯊꯝꯃꯒꯦꯕꯀꯣ꯫ ꯁꯤ ꯌꯨꯁ ꯇꯧꯕꯤꯔꯣ꯫ ꯐꯤꯡꯒꯔ ꯄ꯭ꯔꯤꯟꯁꯨ ꯑꯗꯨꯝ ꯌꯥꯔꯅꯤ, ꯐꯤꯡꯒꯔꯅꯁꯨ ꯍꯥꯡꯕ ꯌꯥꯔꯅꯤ, ꯄꯤꯟꯅꯁꯨ꯫ ꯑꯗꯨ ꯂꯣꯛ ꯊꯝꯈꯤꯕ ꯑꯦꯄ꯭ꯂꯤꯀꯦꯁꯟ ꯁꯤꯗ ꯎꯕꯤ ꯐꯪꯒꯅꯤ ꯃꯌꯥꯝꯀꯣ꯫ ꯑꯗꯣ ꯑꯩ ꯁꯤ ꯑꯟꯂꯣꯛ ꯇꯧꯊꯣꯛꯑꯝꯃꯒꯦ ꯍꯧꯖꯤꯛꯀꯤ ꯑꯣꯏꯅ꯫ ꯑꯗꯨ ꯁꯨꯃꯥꯏꯅ ꯇꯧꯕꯤꯔꯣ, ꯕꯦꯛ ꯆꯠꯄꯤꯔꯣ꯫ ꯑꯗꯨꯒ ꯍꯥꯏꯗ ꯑꯦꯄ꯭ꯂꯤꯀꯦꯁꯟꯁꯤ, ꯑꯦꯄ꯭ꯂꯤꯀꯦꯁꯟ ꯑꯩꯈꯣꯏ ꯁ꯭ꯀ꯭ꯔꯤꯟꯗ ꯎꯔꯤꯗꯨ ꯀꯃꯥꯏꯅ ꯎꯍꯜꯂꯣꯏ ꯍꯥꯏꯕꯗꯨ ꯁꯤ ꯑꯩ 00 ꯁꯤ ꯍꯥꯟꯅ ꯅꯝꯃꯒꯦ ꯃꯌꯥꯝ꯫ ꯑꯗꯨ ꯁꯤꯗ ꯍꯧꯖꯤꯛ ꯎꯕꯤꯔꯤꯗꯨꯅ 00 ꯅꯝꯕ ꯗꯥꯏꯜ ꯄꯦꯗꯇ ꯇꯧꯕ ꯀꯥꯟꯗ ꯃꯌꯥꯝꯁꯦ ꯃꯊꯛꯇꯁꯨ ꯎꯠꯂꯤꯗꯅ, ꯑꯗꯨ ꯃꯌꯥꯝꯅꯁꯨ ꯑꯗꯨꯝ ꯌꯨꯁ ꯇꯧꯕꯤꯌꯨ꯫ ꯑꯗꯨ ꯁꯤꯗꯁꯨ ꯍꯧꯖꯤꯛ ꯑꯩ ꯂꯣꯛ ꯑꯝꯇ ꯍꯥꯏꯗ ꯇꯧꯔ ꯊꯝꯗꯦꯀꯣ꯫ ꯍꯥꯏꯗꯤ ꯈ꯭ꯋꯥꯏ ꯀꯥꯟꯅꯕꯁꯤ ꯀꯩꯅꯣ ꯍꯥꯏꯕ ꯃꯇꯝꯗ ꯉꯥꯏꯈꯣ ꯃꯌꯥꯝ, ꯑꯩꯈꯣꯏꯒꯤ ꯂꯣꯠꯂꯤꯕ ꯄꯣꯠꯁꯛꯇꯣ ꯍꯧꯖꯤꯛꯀꯤ ꯑꯩꯈꯣꯏ ꯗꯥꯏꯜ ꯄꯦꯗꯁꯦ ꯅꯝꯕꯔ ꯅꯝꯕꯗ ꯎꯕꯤ ꯐꯪꯒꯅꯤ꯫ ꯑꯗꯨꯒ ꯁꯤꯒꯤ ꯑꯦꯄ꯭ꯂꯤꯀꯦꯁꯟꯒꯤ ꯃꯔꯝꯗꯅꯤ, ꯁꯤꯒꯤ ꯍꯥꯏꯗ ꯑꯦꯄ꯭ꯂꯤꯀꯦꯁꯟꯁꯤꯅꯤ ꯑꯩꯈꯣꯏꯅ ꯗꯥꯏꯜ ꯄꯦꯗꯇ ꯅꯝꯕ ꯀꯥꯟꯗ ꯊꯣꯛꯀꯗꯕꯁꯤ ꯃꯌꯥꯝ ꯃꯔꯨ ꯑꯣꯏꯅ꯫ ꯑꯇꯩꯗꯨꯁꯨ ꯂꯣꯏ ꯊꯣꯛꯀꯅꯤ ꯊꯣꯛꯄꯕꯨꯗꯤ꯫ ꯑꯗꯨ ꯁꯤꯗ ꯁꯝꯅ ꯑꯩ ꯏꯌꯥꯔꯇꯦꯜꯁꯤꯗ ꯅꯝꯒꯦꯕꯀꯣ꯫ ꯑꯗꯨ ꯁꯤ ꯍꯥꯏꯗ ꯇꯧꯅꯉꯥꯏꯗꯃꯛꯇ ꯑꯗꯨ ꯁꯤ ꯌꯦꯡꯕꯤꯌꯣꯕ ꯀꯩꯀꯩ ꯊꯣꯛꯀꯦ ꯍꯥꯏꯗꯣ ꯃꯌꯥꯝꯅ, ꯑꯗꯨꯒ ꯃꯌꯥꯝꯅ ꯄ꯭ꯔꯣꯁꯦꯁꯁꯤ ꯇꯧꯕꯤꯌꯣꯕ꯫ ꯑꯗꯨ ꯁꯝꯅ ꯑꯩ ꯁꯤ ꯏꯌꯥꯔꯇꯦꯜꯒꯤ ꯁꯤꯗ ꯑꯣꯟ ꯇꯧꯔꯒꯦ꯫ ꯑꯗꯣ ꯁꯦꯠ ꯑꯦꯛꯁꯦꯁ ꯀꯣꯗ ꯍꯥꯏꯁꯤ, "Enter your access code on the dial pad to access hidden apps" ꯍꯥꯏꯁꯤ ꯑꯩꯈꯣꯏ ꯗꯥꯏꯜ ꯄꯦꯗꯁꯤꯗꯤ ꯑꯩꯈꯣꯏꯅ ꯅꯝꯕ ꯀꯥꯟꯗ ꯑꯩꯈꯣꯏꯒꯤ ꯍꯥꯏꯗ ꯑꯦꯄ꯭ꯂꯤꯀꯦꯁꯟꯁꯤ ꯊꯣꯛꯅꯉꯥꯏꯗꯃꯛꯇꯅꯤ ꯁꯤꯒꯤ ꯁꯦꯇꯤꯡꯁꯤ꯫ ꯑꯗꯨꯗꯤ ꯁꯤ ꯁꯦꯇꯤꯡꯁꯤ ꯆꯪꯕꯤꯔꯣ ꯃꯌꯥꯝꯅꯀꯣ꯫ ꯑꯗꯨ ꯁꯝꯅ ꯅꯣꯏ ꯊꯝꯅꯤꯡꯕ ꯃꯌꯦꯛ ꯃꯔꯤ ꯁꯤꯗ ꯍꯥꯏꯁꯤ, "Your access code must be start and end with hash"ꯅ ꯍꯧꯔꯒ ꯍꯦꯁꯅ ꯑꯦꯟ ꯇꯧꯒꯗꯕ ꯃꯌꯥꯝ꯫ ꯑꯗꯨ ꯁꯝꯅ ꯑꯩꯁꯤ ꯍꯦꯁ ꯍꯧꯔꯒꯦꯀꯣ, ꯑꯗꯨꯒ 00ꯁꯦ ꯑꯗꯨꯝ ꯅꯝꯃꯒꯦꯕꯀꯣ, ꯍꯜꯂꯒ ꯁꯨꯃꯥꯏꯅ꯫ ꯑꯗꯨ ꯁꯤꯗ ꯃꯌꯥꯝ ꯁꯤ ꯃꯌꯥꯝ ꯁꯤꯗ ꯇꯤꯛ ꯇꯧꯕꯤꯈ꯭ꯔꯣ ꯁꯨꯃꯥꯏꯅ꯫ ꯑꯗꯨ ꯁꯤ ꯗꯟ ꯇꯧꯕꯤꯔꯣ꯫ ꯁꯤꯗꯁꯨ ꯃꯌꯥꯝ ꯁ꯭ꯀ꯭ꯔꯤꯟꯗꯁꯨ ꯎꯍꯟꯕꯤꯔꯣꯀꯣ ꯃꯣꯏꯅ ꯑꯗꯨꯝ ꯃꯑꯣꯡꯗꯣ꯫ ꯁꯤ ꯗꯟ ꯇꯧꯔꯣ꯫ ꯑꯗꯨ ꯁꯝꯅ ꯑꯩꯁꯤ ꯂꯣꯠꯈꯤꯕ ꯑꯦꯄ꯭ꯂꯤꯀꯦꯁꯟꯗ ꯑꯩ ꯕꯦꯛ ꯆꯠꯂꯒꯦ ꯃꯌꯥꯝ, ꯁꯨꯝꯅ ꯀ꯭ꯂꯤꯟ ꯇꯧꯊꯣꯛꯑꯒꯦ ꯃꯌꯥꯝ꯫ ꯑꯗꯨ ꯁꯤ ꯗꯥꯏꯜ ꯄꯦꯗꯁꯦ ꯆꯪꯉꯒꯦ꯫ ꯍꯧꯖꯤꯛꯀꯤ ꯑꯩꯅ ꯊꯝꯈꯤꯕ ꯅꯝꯕꯔꯗꯨ ꯅꯝꯃꯒꯦ ꯃꯌꯥꯝ ꯀꯣ, #0000#꯫ ꯁꯤ ꯅꯝꯕꯗ ꯌꯦꯡꯉꯨ, ꯁꯤꯗ ꯃꯌꯥꯝ ꯑꯩꯅ ꯂꯣꯠꯈꯤꯕ ꯏꯌꯥꯔꯇꯦꯜ ꯑꯦꯞꯇꯨꯁꯨ ꯎꯕ ꯐꯪꯉꯦ꯫ ꯑꯗꯨꯒ ꯁꯤꯗ ꯑꯩꯅ ꯄ꯭ꯔꯥꯏꯚꯦꯠ ꯁꯦꯞꯁꯦ ꯆꯪꯉꯒ ꯑꯗꯨꯝ ꯑꯩꯈꯣꯏꯅ ꯊꯝꯈꯤꯕ ꯐꯣꯇꯣꯁ, ꯚꯤꯗꯤꯑꯣꯁ ꯂꯣꯠꯈꯤꯕ ꯄꯨꯝꯅꯃꯛꯇꯨ ꯁꯤꯗ ꯎꯕꯤ ꯐꯪꯒꯅꯦꯕ꯫ ꯁꯤꯅꯤ ꯃꯌꯥꯝꯒꯤꯗꯃꯛꯇ ꯌꯥꯝꯅ ꯀꯥꯟꯅꯒꯅꯤ꯫ ꯑꯩꯅ ꯉꯁꯤꯒꯤ ꯚꯤꯗꯤꯑꯣꯁꯤꯗ ꯃꯌꯥꯝꯗ ꯈꯪꯍꯟꯖꯈ꯭ꯔꯤꯕ ꯇ꯭ꯔꯤꯛ ꯑꯦꯟ ꯇꯤꯞꯁ ꯍꯥꯏꯔꯁꯨ ꯌꯥꯔꯦ, ꯅꯠꯇ꯭ꯔꯒꯅ ꯐꯣꯟꯁꯤꯒꯤ ꯌꯥꯎꯕ ꯑꯦꯄ꯭ꯂꯤꯀꯦꯁꯟꯒꯤ ꯃꯇꯥꯡꯗꯅꯤ꯫ ꯑꯩꯈꯣꯏ ꯑꯦꯄ꯭ꯂꯤꯀꯦꯁꯟ ꯗꯥꯎꯟꯂꯣꯗ ꯇꯧꯕꯒꯤꯁꯨ ꯃꯊꯧ ꯇꯥꯔꯣꯏ꯫ ꯃꯌꯥꯝꯅ ꯚꯤꯗꯤꯑꯣ ꯑꯁꯤꯕꯨ ꯄꯥꯝꯂꯒꯗꯤ ꯂꯥꯏꯛ ꯇꯧꯕꯤꯌꯨ, ꯁꯤꯌꯔ ꯇꯧꯕꯤꯌꯨ꯫ ꯃꯇꯨꯡꯁꯨ ꯃꯌꯥꯝꯒꯤꯗꯃꯛꯇ ꯁꯨꯝ ꯁꯨꯝꯕ ꯀꯥꯟꯅꯒꯗꯕ ꯇ꯭ꯔꯤꯛ ꯑꯦꯟ ꯇꯤꯞꯁ ꯑꯃꯁꯨꯡ ꯏꯟꯐꯣꯔꯃꯦꯁꯟꯒꯤ ꯚꯤꯗꯤꯑꯣ ꯁꯣꯁꯤꯌꯦꯜ ꯑꯦꯞ ꯅꯣꯂꯦꯖ ꯍꯥꯏꯔꯤꯕ ꯆꯦꯅꯦꯜ ꯑꯁꯤꯗ ꯄꯨꯔꯒ ꯂꯥꯛꯆꯒꯦ꯫ ꯑꯗꯨꯅ ꯃꯌꯥꯝꯅ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯔꯒ ꯊꯝꯕꯤꯌꯨ, ꯃꯌꯥꯝꯗꯁꯨ ꯈꯪꯍꯟꯕꯤꯌꯨ, ꯁꯤꯌꯔ ꯇꯧꯕꯤꯌꯨ, ꯑꯩꯕꯨ ꯁꯄꯣꯔꯠ ꯇꯧꯕꯤꯌꯨ ꯃꯌꯥꯝ꯫ ꯑꯗꯨꯗꯤ ꯑꯩꯈꯣꯏ ꯁ꯭ꯋꯥꯏꯗ ꯉꯁꯤꯒꯤ ꯚꯤꯗꯤꯑꯣꯁꯤ ꯂꯣꯏꯁꯤꯟꯃꯤꯟꯅꯁꯤ꯫ Good bye.